Ibungo, ngasidi ima, isagi mau haiba chatluge tawbanine. Ado isagi apam dabu. Ima, aigidi imana pamjana khallaba namawdo adum yare. Fare. Adudi imana thokpa tawrage ko. Haima, nangbu aigi imo oigidoribadubu natro? Au, mane ima. Nangdi manem ay lakpa ngairamiro? Hoi, ngairamini ima. Aibu sigi nupisibu imo ohiladrane? Oiraroida, yumda hallage. Ma, sum leptuna leire, kakapiro. Hoi ibema. Hais, luhongba numita mauna ahanba yumgi manggonda kakhalakpa matamda maniamna khongbido netladi imungdo maniamna ngamna pali haibani. Aisho horeldi net hauba tare. Kainomi, aina ngasai maugi khongbidu netke khalingaida mana hana hekta netki haywani. Maya mamang oibadudane aisu karimta haidrabani. Miga tilamdrabadi ma khangadabani. Ima, waraw yade. Namauna niyasakre. Khara khangbiyo ima. Ima, zado sida lejere. Yare, aine saga thakningde. Ima se ayuk sida ipom naga leiramise. Kaiginoba. Khoinaga chikrabraba. Hey, ine ikaringai sida wakai nganglakanu ko. Ay soikre ima. Adudi namo amuk sangjarage. Ima ngai haktang I kabi hoko. Kaidawrage ima, pomlaga amuk leiramlidubo. Hai, naral na pombro, kusini kusi, iral na pomjaba. Kaino aikoi masibu ngawra jatlo. Ay ngawba ka lairi, nangi nupise mapamda hana amukta thilucho. Ngarang luhungda ngairingai sida. Adune, aina hairibase. Tallida, mi itai inau kenaba hawrakpada ngairi kansida. Hai, Mahachandan, nang sigira ha. Mama aingondabu asumainaga haine. Imasu mathong chadaba wado karigi hairaklino. Adudi mi haujik yam kanna nungsinari sida. Haima, tamo hanjanbi Lao, ja pong saba asabado hairaga thamjarami. Hoi nupi laklage. Imai pema, maida idi, haina zakidre. Ado ima, sak thongdise jeng kyam thongjo haibano. Aikoi ahumgi chakpu kayamna thongge haibano, khara kok hek thongu. Ima, jaksa silao. Mawa, karino nangi saktubo, onthokna tongna ukreda. Ima, aidi jak yam chai. Hare, sakpo do amna charabadi nangbu thakpa ngambagi wadi leitre. Karino nangna petrek umsai sari badubo. Ngani ima. Hai, aigisu nga yawine. Aigidi saibada makhol thoktene. As, imasu ngana singmankre. Kadai, nangna sariba nga do, aisu amukta sage. Se, charo.
하이마, 시디 까이노. 뚜껑짝래다 온통나. ꯑꯩꯅ ꯉꯥꯅꯤ ꯍꯥꯏꯔꯗꯤ ꯀꯣꯛ ꯇꯨꯃꯤꯟꯅ ꯂꯩꯔꯣꯕ ꯑꯗꯨꯗꯤ ꯅꯠꯇꯦ ꯏꯃꯥꯕꯨ ꯆꯥꯒꯦꯗꯥꯏꯅꯦ ꯀꯩꯒꯤ ꯆꯥꯗ꯭ꯔꯤꯅꯣ 하이, 소노주비 앙아우비야. Kaino ima, amuk kaidaunarage? 하이, 낭기 누피시나 나마 아이세 이엔 마파이 삐자레네. Imabu, namitang yen mapaiga nga atawbaga manade khangna chari dubo. Imasu chaningdana chari oirangani. 삐레다고 아이, 이사세 뿡숨 핵숨이다고 이마기 붕어 낭세 망에다. 호 깨뚜기 애기 라이박세 온톡버기 라이박 하이두. ꯀꯔꯤꯅꯣ ꯑꯩꯅ ꯃꯔꯣꯏ ꯅꯥꯀꯨꯞꯄꯤ ꯊꯥꯒꯦ ꯍꯥꯏꯗꯅ ꯊꯝꯃꯝꯕ ꯃꯐꯝꯁꯤ ꯅꯪꯅ ꯀꯣꯕꯤ ꯊꯥꯖꯜꯂꯕ? ꯍꯣꯏ ꯏꯃꯥ ꯍꯩ, ꯀꯣꯕꯤꯁꯦ ꯌꯥꯝꯅ ꯊꯨꯅ ꯐꯨꯛꯇꯠꯂꯨ. ꯀꯩꯅꯣ ꯏꯃꯥ ꯊꯥꯈꯤꯗ ꯉꯥꯏꯔꯤꯕ ꯄꯣꯠꯁꯤꯕꯨ ꯑꯃꯨꯛ ꯐꯨꯛꯇꯠꯂꯨ ꯍꯥꯏꯁꯤꯕꯣ ꯅꯪꯗꯤ ꯀꯔꯤꯒꯤ ꯏꯍꯪ ꯄꯥꯍꯪꯗꯦ? ꯏꯃꯥ ꯑꯩꯅ ꯇꯧꯔꯤꯁꯦ ꯏꯔꯟ ꯍꯥꯏꯅ ꯊꯤ ꯏꯃꯨꯡꯁꯤꯒꯤ ꯀꯥꯟꯅꯅꯕꯅꯤ ꯃꯁꯤꯗ ꯏꯃꯥꯅ ꯇꯨꯀꯥ ꯇꯨꯀꯤ ꯑꯁꯨꯛ ꯌꯥꯝꯅ ꯊꯤꯔꯤꯁꯦ ꯀꯩꯒꯤꯅꯣꯕ ꯃꯔꯣꯏꯗꯨꯗꯤ ꯑꯁꯣꯝꯗ ꯂꯝ ꯑꯍꯥꯡꯕ ꯃꯌꯥꯝ ꯑꯃ ꯂꯩ ꯑꯁꯤꯗ ꯊꯥꯔꯁꯨ ꯌꯥꯗ꯭ꯔꯣ ꯅꯠꯇꯦꯅꯦ, ꯅꯪꯅ ꯑꯩꯒꯤ ꯆꯤꯟꯊꯛꯇ ꯅꯆꯤꯟ ꯑꯁꯨꯛ ꯌꯥꯝꯅ ꯈꯨꯝꯂꯤꯁꯤꯕꯨ ꯀꯔꯤꯒꯤꯅꯣ? ꯁꯤꯗꯤ ꯏꯃꯥꯒꯤ ꯅꯇꯧꯗꯣ ꯑꯗꯨꯅꯅꯤ ꯍꯩ, ꯍꯤꯡꯈꯣꯜꯁꯦ ꯑꯩꯒꯤꯅꯤ. ꯑꯩꯅ ꯍꯥꯏꯕ ꯌꯥꯎ. ꯌꯥꯝꯅ ꯊꯨꯅ ꯀꯣꯕꯤꯁꯦ ꯐꯨꯛꯇꯠꯂꯨ. ꯑꯗꯨꯗꯤ ꯑꯩꯁꯨ ꯍꯤꯡꯈꯣꯜꯁꯦ ꯇꯣꯉꯥꯟꯅ 이닝 ꯇꯝꯅ ꯀꯣꯏꯔꯒꯦ ꯑꯩꯒꯤ ꯍꯤꯡꯈꯣꯜ ꯁꯔꯨꯛꯇꯣ ꯄꯤꯕꯤꯔꯣ ꯏꯃꯥ 마기 왕왕시 ꯌꯦꯡꯉꯨꯅꯦ. ꯍꯣꯏ ꯏꯕꯦꯝꯃ, ꯍꯤꯡꯈꯣꯜꯁꯤꯕꯨ ꯅꯪꯅ ꯅꯄꯥꯝꯗꯒꯤ ꯄꯨꯔꯛꯄ꯭ꯔꯣ? 예 ꯑꯗꯨꯗꯤ ꯏꯃꯥꯁꯨ ꯑꯁꯨꯛ ꯆꯥꯎꯈ꯭ꯔꯕ ꯍꯤꯡꯈꯣꯜꯁꯦ ꯅꯪ ꯅꯄꯥꯝꯗꯒꯤ ꯄꯨꯔꯛꯄ꯭ꯔꯣ ꯍꯥꯏꯁꯦ ꯃꯁꯤꯒꯤ ꯃꯧꯁꯤꯗ ꯑꯩ ꯐꯨꯒꯦ ꯍꯩ. ꯀꯜꯂꯛ ꯍꯦꯛꯄꯦꯜꯂꯤ ꯍꯅꯨꯊꯪꯗ ꯐꯅꯦꯛꯀꯗꯣ ꯅꯥꯟꯊꯔꯦꯗꯣ ꯅꯪꯅ ꯆꯤꯡꯊꯒꯦ ꯇꯧꯕ ꯅꯠꯇ꯭ꯔꯣ? ꯍꯣ ꯂꯩꯀꯥꯏ ꯂꯩꯀꯥꯏ ꯑꯩꯈꯣꯏ ꯏꯅꯦꯝꯕꯣꯛꯁꯦ ꯐꯅꯦꯛ ꯇꯥꯍꯧꯔꯦ Kaidaurage ima? 이붕아, ꯅꯪ 이munꯗ ꯆꯪꯈ꯭ꯔꯣ. 누빠 ngасidi 이마세 humang yam sawi hai aduna hangchik langningi Oo, adudi numitsu taraklabanina imungda changlase. inembo hangchikdo ngaihak lang bihokoko 마우아, 까리 엔상노? ima kangsoi thonge 에, 깡소이 ꯈꯛꯇꯔꯣ? nate kangaw amasu yauri ꯅꯨꯡꯁꯥꯅꯒ ꯁꯥꯕꯅꯦ. ꯍꯌꯦꯡꯈꯩꯗꯤꯅꯦ ꯏꯟꯁꯥꯡꯗꯣ ꯆꯥꯕ ꯌꯥꯅꯅꯕ ꯊꯣꯡꯉꯨ. ima ngasigi injangse hauti hairo ꯃꯁꯤꯒꯤ ꯃꯧꯁꯤ ꯁꯣꯅꯣ ꯆꯨꯕ꯭ꯔꯥ ꯈꯪꯗꯦꯅꯦ. ꯆꯥꯁꯨ ꯆꯥꯗ꯭ꯔꯤꯕ ꯏꯟꯁꯥꯡꯁꯤꯕꯨ ꯍꯥꯎꯇꯕ꯭ꯔꯥ ꯍꯪꯉꯤꯁꯤꯕꯣ? imana hojikda hayengkhaidi enjang hauna thongu haidudi aduna takpadi ngasigi enjangse hauti haiba natro ꯍꯩ, ꯁꯣꯅꯣ ꯆꯨꯕꯤ, ꯏꯟꯁꯥꯡ ꯍꯥꯎꯏ ꯍꯥꯎꯇꯦ ꯍꯥꯏꯕꯁꯤ ꯊꯣꯡꯂꯤꯕ ꯏꯟꯁꯥꯡꯗꯨꯒꯤ ꯃꯅꯝꯗꯨꯅ ꯑꯗꯨꯝ ꯇꯥꯛꯄꯅꯤ. ꯑꯣ ꯑꯗꯨ ꯑꯣꯏꯔꯒꯅ ꯑꯋꯥꯡꯒꯤ ꯏꯆꯦ ꯁꯈꯤ ꯍꯣꯏꯒꯤ ꯃꯈꯣꯡ ꯃꯔꯤ ꯄꯥꯟꯕ ꯁꯥ ꯑꯃ ꯊꯣꯛꯈꯤꯕꯅꯤ. ꯃꯣꯏꯒꯤꯗꯤ ꯑꯦꯟꯖꯥꯡꯗꯣ ꯃꯅꯝ ꯌꯥꯝ ꯅꯨꯡꯁꯤꯔꯝꯒꯅꯤ. ꯑꯗꯨꯗ ꯆꯠꯂꯒ ꯑꯦꯟꯖꯥꯡ ꯃꯅꯝꯗꯣ ꯄꯦꯟꯅ ꯅꯝꯂꯨꯔꯣ. ꯑꯗꯨꯒ ꯃꯅꯝꯗꯣ ꯌꯨꯝꯁꯤꯗ ꯄꯨꯔꯛꯑꯒ ꯆꯥꯛ ꯑꯣꯏꯅ ꯇꯣꯠꯂꯒ ꯍꯦꯛ ꯆꯥꯕꯤꯔꯣ. ꯃꯁꯤꯒꯤ ꯃꯧꯁꯦ ꯑꯩ ꯑꯣꯟꯊꯣꯛꯅ ꯍꯩꯅꯔꯣꯏꯗꯧꯔꯤꯗ. ꯀꯔꯤ ꯊꯣꯛꯑꯦꯅ ꯍꯥꯎꯏ ꯍꯥꯎꯇꯦ ꯊꯤꯔꯤꯅꯣ ꯈꯪꯗꯦꯅꯦ. ꯃꯧ아, ꯅꯪꯒꯤꯗꯨꯕꯨ ꯂꯨꯍꯣꯡꯕ ꯆꯠꯂꯤꯔꯣ ꯅꯠꯇ꯭ꯔꯒ ꯏꯁꯩ ꯁꯛꯄ ꯆꯠꯂꯤꯔꯣ? ꯑꯩꯅ ꯃꯆꯨꯝ ꯇꯥꯡꯉꯩ ꯀꯦꯕꯁꯤꯗꯅꯦ ꯃꯁꯤꯒꯤ ꯍꯅꯨꯕꯤꯁꯤꯅꯅꯦ ꯍꯪꯉꯤꯁꯦ. ꯃꯁꯤꯗꯤ ꯏꯃꯥ 이세요이나 삭타르르게 떠보니
ꯅꯪꯒꯤ ꯈꯨꯀꯦꯗꯨꯕꯨ ꯀꯔꯤꯅꯣ ꯍꯥꯏꯕ? ꯐꯖꯕꯗꯤ ꯂꯥꯏꯔꯗꯅ ꯍꯤꯡꯆꯥꯕꯤꯕꯨ ꯃꯥꯜꯂꯤꯅꯦ. ꯅꯃꯧꯁꯦ ꯏꯁꯩ ꯁꯛꯄꯗ ꯍꯨꯃꯥꯡ ꯈꯔ ꯇꯥꯔꯛꯄꯁꯨ ꯌꯥꯏ ꯍꯥꯏꯗꯅ ꯄꯥꯎꯗꯔꯁꯦ ꯃꯔꯣꯜ 3ꯗꯤ ꯊꯥꯖꯔꯦ. ꯍꯥ, ꯍꯦꯃꯟꯔꯣ ꯑꯗꯨꯗꯤ? ꯑꯗꯣ ꯏꯃꯥ, ꯅꯃꯧ ꯑꯩꯁꯦ ꯏꯁꯩ ꯁꯛꯄ ꯀꯌꯥꯝ ꯍꯩꯒꯦꯗꯣ ꯑꯃꯨꯛꯇ ꯌꯦꯡꯕꯤꯌꯨꯁꯦ. ꯍꯦ ꯍꯅꯨꯕꯤ ꯍꯅꯨꯕꯤ ꯅꯪꯒ ꯑꯩꯒ ꯆꯥꯡꯗꯝꯅꯕꯗ ꯅꯪꯒ ꯑꯩꯒ ꯆꯥꯡꯗꯝꯅꯕꯗ ꯀꯅꯥꯅ ꯍꯦꯜꯂꯤ ꯌꯦꯡꯅꯁꯤ ꯀꯅꯥꯅ ꯍꯦꯜꯂꯤ ꯌꯦꯡꯅꯁꯤ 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 ꯌꯦꯡꯅꯁꯤ. ꯍꯩꯃ ꯍꯩꯃ, ꯃꯤꯠꯀꯁꯤ ꯀꯣꯠꯀꯗꯧꯔꯤꯅꯦ ꯅꯪꯅ. ꯌꯥꯔꯗꯤ ꯀꯣꯠꯀꯦ ꯇꯧꯕꯅꯤ, ꯌꯥꯗ꯭ꯔꯕꯅꯤꯅ ꯇꯣꯛꯑꯦ. ꯑꯩ ꯆꯠꯂꯦ ꯏꯃꯥ. ꯍꯔꯦ ꯍꯔꯦ, ꯃꯁꯤꯕꯨ ꯑꯩꯅ ꯁꯤꯗ꯭ꯔꯤ ꯐꯥꯎꯕ ꯂꯩꯃꯤꯟꯅꯗꯣꯏꯅꯤꯀꯣ? ꯅꯠꯇꯦ, ꯃꯣꯏ ꯑꯥꯒꯤ ꯃꯃꯥ ꯃꯄꯥꯗꯨꯅ ꯀꯔꯤꯃꯠꯇ ꯇꯥꯛꯄꯤ ꯇꯝꯕꯤꯗꯕ ꯖꯥꯠꯅꯤꯗ. ꯅꯨꯄꯥ, ꯅꯣꯏꯒꯤ ꯅꯃꯥꯁꯦ ꯅꯍꯥꯟꯋꯥꯏꯗꯒꯤ ꯃꯤ ꯁꯤꯊꯕ ꯌꯥꯝꯅ ꯀꯜꯂꯛꯄ ꯃꯥꯜꯂꯤ. ꯈꯔ ꯑꯗꯨꯝ ꯇꯧꯔꯛꯄꯅꯦ. ꯀꯔꯤꯒꯤꯅꯣ ꯅꯪꯅ ꯅꯣꯏ ꯅꯃꯥꯒꯤ ꯃꯆꯥ ꯑꯣꯏꯔꯝꯃꯤꯁꯤꯕꯣ? ꯑꯗꯨꯗꯤ ꯑꯩꯈꯣꯏ ꯏꯃꯥꯗ ꯍꯪꯉꯣ. ꯑꯦ, ꯑꯗꯣ ꯅꯨꯄꯤ, ꯅꯪꯁꯨ ꯏꯃꯥꯒ ꯍꯦꯛꯇ ꯃꯥꯟꯅꯩ. ꯈꯔ ꯍꯜꯂꯣ ꯅꯪꯅ. ꯍꯣ, ꯑꯩꯁꯨ ꯌꯥꯝ ꯍꯜꯂꯕ ꯖꯥꯠꯅꯤ. ꯑꯗꯨꯕꯨꯅꯦ, ꯅꯣꯏꯒꯤ ꯅꯃꯥꯒꯤ ꯃꯇꯧꯁꯤꯗꯅꯦ ꯑꯩꯁꯦ ꯈꯣꯏꯗꯧꯁꯦ ꯍꯦꯛꯇ ꯁꯥꯎꯒꯠꯂꯛꯄ. ꯑꯗꯨꯕꯨꯗꯤ ꯆꯨꯝꯃꯦꯕ. ꯑꯗꯣ ꯅꯪꯅ ꯑꯉꯥꯡꯅꯤꯅ ꯅꯪꯅ ꯈꯔ ꯍꯜꯂꯣꯕ. ꯑꯣ, ꯑꯩꯁꯦ ꯑꯉꯥꯡ ꯑꯃ ꯑꯣꯏꯔꯕꯣꯏꯔꯦ. ꯐꯩ ꯐꯩ, ꯍꯌꯦꯡꯗꯤ ꯇꯧꯒꯦ ꯌꯦꯡꯉꯣ. ꯃꯧꯋꯥ, ꯀꯔꯤꯅꯣ ꯅꯪꯅ ꯇꯧꯔꯤꯕꯗꯨꯕꯣ? ꯏꯃꯥ, ꯆꯦꯒꯥꯏ ꯆꯣꯡꯕꯤ ꯁꯥꯟꯅꯔꯤꯅꯦ. ꯃꯧꯋꯥ, ꯅꯪꯅ ꯑꯉꯥꯡꯗꯧꯅ ꯆꯦꯒꯥꯏ ꯆꯣꯡꯕꯤ ꯁꯥꯟꯅꯔꯤꯕ? ꯑꯩꯗꯤ ꯃꯧ ꯅꯠꯇꯤꯌꯦ ꯏꯃꯥ, ꯑꯩꯗꯤ ꯑꯉꯥꯡꯅꯦ. ꯌꯥꯝ ꯌꯦꯡꯅꯤꯡꯗꯦꯀꯣ, ꯏꯃꯨꯡꯗ ꯆꯪꯉꯨ. ꯇꯜꯂꯤ ꯀꯩꯁꯨ, ꯑꯩꯗꯤ ꯁꯥꯟꯅꯈꯤꯅꯤ. ꯏꯕꯨꯡꯉꯣ, ꯌꯦꯡꯉꯨ ꯅꯪꯒꯤ ꯅꯨꯄꯤꯁꯤꯅ ꯇꯧꯔꯤꯁꯦ. ꯏꯃꯥ, ꯑꯩꯕꯨ ꯀꯔꯤ ꯇꯧ ꯍꯥꯏꯕꯅꯣ? ꯇꯥꯃꯣ, ꯅꯪꯅ ꯉꯔꯥꯡ ꯑꯩꯁꯦ ꯑꯉꯥꯡꯅꯤ ꯍꯥꯏꯀꯣ? ꯑꯩꯗꯤ ꯄꯦꯜꯂꯕꯅꯤ. ꯑꯗꯨꯒꯤꯅꯤ ꯉꯁꯤ ꯆꯦꯒꯥꯏ ꯆꯣꯡꯕꯤ ꯁꯥꯟꯅꯔꯤꯁꯦ. ꯍꯥꯏ, ꯏꯃꯨꯡꯗ ꯆꯪꯉꯨ. ꯃꯤꯅ ꯎꯔꯒ ꯀꯔꯤꯅꯣ ꯍꯥꯏꯅꯈꯤꯕ ꯇꯥꯔꯦ. ꯏꯃꯥ, ꯅꯣꯏꯒꯤ ꯆꯤꯟꯊꯛꯇ ꯍꯪꯒꯠꯅ ꯈꯨꯝꯂꯒꯅ ꯑꯩꯕꯨ ꯑꯉꯥꯡꯅ ꯃꯆꯤꯟ ꯀꯜꯂꯤ ꯍꯥꯏꯕ, ꯑꯗꯨꯒ ꯊꯕꯛ ꯇꯧꯔꯝꯗꯥꯏꯗꯅ ꯃꯧꯅꯤꯅ ꯏꯃꯨꯡꯒꯤ ꯊꯕꯛ ꯂꯣꯏꯅ ꯇꯧ ꯍꯥꯏꯕ. ꯑꯗꯨꯗꯤ ꯂꯥꯏꯗꯁꯨ ꯌꯥꯔꯣꯏꯌꯦ. ꯅꯪꯅ ꯅꯆꯤꯟ ꯑꯗꯨꯛ ꯌꯥꯝꯅ ꯀꯜꯂꯤꯗꯨꯕꯨ ꯀꯔꯤꯒꯤꯅꯣ? ꯅꯣꯏꯒꯤ ꯅꯃꯥ ꯅꯄꯥꯗꯨꯅ ꯇꯥꯛꯄꯤꯔꯛꯇꯕ꯭ꯔꯣ? ꯑꯌꯥ, ꯑꯩꯒꯤ ꯏꯃꯥ ꯏꯄꯥꯒ ꯄꯜꯂꯦ. ꯑꯗꯨꯗꯤ ꯑꯩꯁꯨ ꯍꯥꯏꯔꯦ. ꯏꯃꯥꯗꯤ ꯅꯆꯥꯅꯨꯄꯥꯅ ꯅꯃꯧ ꯊꯤꯔꯛꯂꯕ ꯃꯇꯝꯗ ꯅꯃꯧ ꯑꯣꯠꯂꯨ ꯍꯥꯏꯅꯅꯦ ꯅꯣꯏꯒꯤ ꯅꯄꯥꯗꯨꯅ ꯇꯥꯛꯄꯤꯔꯛꯄ꯭ꯔꯣ? ꯏꯕꯨꯡꯉꯣ, ꯅꯪꯒꯤ ꯅꯨꯄꯤꯁꯦ ꯋꯥꯔꯛꯄ ꯉꯝꯗ꯭ꯔꯦ. ꯏꯃꯥ, ꯑꯩꯕꯨ ꯀꯔꯤ ꯇꯧ ꯍꯥꯏꯕꯅꯣ? ꯑꯁꯦ ꯑꯃꯨꯛꯇ ꯐꯨꯗꯠꯂꯨ. ꯇꯥꯃꯣ, ꯅꯪꯕꯨ ꯑꯩ ꯐꯨꯕ ꯉꯝꯒꯗ꯭ꯔꯣ? ꯑꯩ ꯐꯨꯕꯒ ꯂꯥꯏꯔꯤ, ꯅꯣꯏꯒꯤ ꯅꯃꯥꯒꯤ ꯃꯆꯤꯟꯁꯦ ꯎꯠ ꯇꯩꯔꯒ ꯑꯃꯨꯛꯇ ꯅꯩꯁꯜꯂꯨ. ꯁꯤ ꯌꯧꯔꯗꯤ ꯑꯩꯅ ꯑꯣꯏꯅ ꯐꯨꯕ ꯇꯥꯔꯦꯗꯅ. ꯅꯨꯄꯤ, ꯏꯃꯥ, ꯑꯃꯨꯛꯇ ꯊꯥꯗꯣꯛꯑꯣꯁꯦ. ꯅꯨꯄꯤ, ꯅꯪꯅ ꯉꯝꯂꯦ ꯏꯃꯥꯗꯣ ꯍꯥꯠꯇꯣꯛꯑꯣ. ꯑꯗꯨꯒ ꯏꯃꯥ, ꯅꯪꯅ ꯉꯝꯂꯦ. ꯅꯨꯄꯤ, ꯅꯪ ꯑꯗꯨꯝ ꯁꯤꯖꯔꯣ. ꯈꯪꯕ꯭ꯔꯥ, ꯑꯩꯕꯨ ꯅꯣꯏꯒꯤ ꯅꯃꯥꯗ ꯍꯥꯠꯇꯣꯛꯍꯜꯂꯨ ꯀꯥꯏꯅ. ꯅꯪꯗꯤ ꯅꯇꯨ ꯅꯨꯡꯁꯤꯕ ꯈꯪꯕ ꯃꯤ ꯅꯠꯇꯤꯌꯦ. ꯅꯪꯕꯨ ꯏꯆꯥꯅꯦꯅ ꯂꯩꯔꯨꯕꯒꯤ ꯀꯔꯤ ꯀꯥꯟꯅꯔꯤꯒꯦ? ꯅꯪꯗ ꯍꯥꯠꯂꯒꯦꯍꯦ. ꯍꯧꯖꯤꯛꯇꯤ ꯌꯥꯔꯦ. ꯅꯣꯏꯅꯅꯤ ꯅꯃꯧ ꯑꯅꯤꯒꯤ ꯂꯥꯟꯗꯣ ꯃꯈꯥ ꯇꯥꯔꯛꯑꯅꯨ. ꯀꯔꯤ ꯊꯣꯛꯑꯦꯗꯅ? ꯃꯇꯨꯡ ꯃꯅꯥꯎꯗꯤ ꯈꯠꯅꯔꯒꯨꯝꯁꯤꯀꯣ, ꯅꯠꯇ꯭ꯔꯗꯤ ꯏꯃꯥꯁꯦ ꯁꯣꯔꯥꯠ ꯊꯨꯅ ꯁꯣꯜꯂꯅꯤ. ꯍꯣꯏ ꯏꯃꯥ, ꯑꯩꯁꯨ ꯁꯤꯐꯝ ꯅꯥꯐꯝꯒ ꯑꯃꯠꯇ ꯆꯥꯔꯔꯣꯏ. ꯅꯆꯥꯅꯨꯄꯥ ꯑꯉꯥꯎꯕꯁꯤꯒꯤꯅꯦ ꯃꯤꯍꯨꯟꯁꯦ ꯉꯁꯤ ꯈꯛꯇ ꯈꯪꯉꯤ.